ꯑꯃꯦꯔꯤꯀꯥꯅ ꯏꯔꯥꯟꯒꯤ ꯅ꯭ꯌꯨꯀ꯭ꯂꯤꯌꯔ ꯁꯥꯏꯠꯇ ꯕꯣꯝꯕꯤꯡ ꯀꯌꯥ ꯆꯠꯊꯈ꯭ꯔꯦ, ꯏꯔꯥꯟꯅꯁꯨ ꯑꯦꯇꯦꯛ ꯀꯌꯥ ꯆꯠꯊꯈ꯭ꯔꯦ, ꯊꯥꯔꯠ ꯋꯥꯔꯜ ꯋꯥꯔ ꯂꯥꯛꯀꯗ꯭ꯔꯥ ꯍꯥꯏꯕꯒꯤ ꯃꯤꯄꯥꯏꯅꯔꯤ ꯍꯥꯏꯔꯤꯕꯁꯤꯒꯤ ꯃꯇꯥꯡꯗ ꯑꯣꯖꯥ, ꯍꯥꯏꯔꯤꯕ ꯂꯩꯕꯥꯛ ꯑꯅꯤꯁꯤꯁꯨ ꯑꯗꯨꯃꯛ ꯍꯥꯏꯕꯗꯤ ꯂꯥꯟ ꯊꯣꯛꯄ ꯃꯁꯤ ꯄꯥꯝꯗꯦ꯫ ꯑꯗꯨꯃꯛ ꯑꯣꯏꯔꯒꯁꯨ ꯍꯥꯏꯗꯤ ꯃꯁꯤꯗ ꯔꯤꯀꯟꯁꯤꯂꯦꯁꯟ ꯇꯧꯕꯒꯤ ꯔꯨꯝ ꯂꯩꯇ꯭ꯔꯤ꯫ ꯑꯗꯨꯃꯛ ꯅ꯭ꯌꯨꯀ꯭ꯂꯤꯌꯔ ꯊꯥꯗꯅꯕ ꯈꯣꯠꯇꯅꯕ ꯑꯦꯇꯦꯛ ꯇꯧꯕꯒꯤ ꯆꯥꯡꯁꯦ ꯑꯗꯨꯃꯛ ꯍꯦꯟꯒꯠꯂꯛꯂꯤ꯫ ꯍꯦꯟꯒꯠꯂꯛꯏꯕ ꯆꯥꯡꯁꯤꯅ ꯑꯗꯨꯃꯛ ꯍꯧꯖꯤꯛꯁꯦ ꯃꯤꯌꯥꯝꯅ ꯊꯥꯔꯠ ꯋꯥꯔꯜ ꯋꯥꯔ ꯂꯥꯛꯀꯗ꯭ꯔꯥ ꯍꯥꯏꯕꯒꯤ ꯃꯤꯄꯥꯏꯅꯕ ꯑꯃꯁꯨ ꯂꯩꯔꯤ꯫ ꯃꯁꯤꯒꯤ ꯃꯇꯥꯡꯗ ꯑꯣꯖꯥ ꯗꯥꯀꯦꯒꯤ ꯑꯣꯏꯕ ꯃꯣꯠꯇꯤ ꯀꯔꯤ ꯀꯃꯥꯏꯅ ꯊꯝꯕꯤꯅꯤꯡꯉꯤ? ꯑꯃꯨꯛꯇꯪ ꯊꯝꯕꯤꯌꯨ, ꯑꯣꯖꯥ꯫ ꯑꯍꯥꯟꯕꯃꯛꯇꯗ ꯅꯣꯔꯠ ꯏꯁ ꯋꯤꯟꯗꯣ ꯇꯦꯂꯤꯚꯤꯖꯟꯒꯤ ꯑꯌꯨꯛꯀꯤ ꯅ꯭ꯌꯨꯁ ꯑꯦꯅꯥꯂꯥꯏꯁꯤꯁ ꯌꯦꯡꯕꯤꯔꯤꯕ ꯃꯤꯑꯣꯏ ꯄꯨꯝꯅꯃꯛꯄꯨ ꯏꯀꯣꯛ ꯅꯣꯟꯅ ꯈꯨꯔꯨꯝꯖꯔꯤ꯫ ꯏꯔꯥꯟ ꯑꯃꯗꯤ ꯏꯖꯔꯦꯜ ꯑꯅꯤꯁꯤꯒꯤ ꯋꯥꯔꯁꯤ ꯅꯨꯃꯤꯠ ꯐꯅ ꯌꯥꯝꯅ ꯑꯩꯈꯣꯏꯒꯤ ꯍꯧꯖꯤꯜꯂꯛꯑꯦꯀꯣ, ꯋꯤꯛ ꯑꯃ ꯍꯦꯟꯖꯜꯂꯛꯑꯦ꯫ ꯆꯠꯊꯅꯔꯤꯕ ꯑꯦꯇꯦꯛ ꯑꯁꯤ ꯋꯤꯄꯟ ꯑꯣꯐ ꯃꯥꯁ ꯗꯤꯁꯇ꯭ꯔꯛꯁꯟ ꯃꯃꯥꯡꯗꯁꯨ ꯏꯔꯥꯛꯇ ꯑꯃꯦꯔꯤꯀꯥꯅ ꯊꯤꯔꯨꯕꯗ ꯂꯩꯔꯝꯗ꯭ꯔꯦ ꯍꯥꯏꯕꯒꯤ ꯏꯁꯨ ꯑꯃ ꯂꯩꯔꯤ꯫ ꯅ꯭ꯌꯨꯀ꯭ꯂꯤꯌꯔ ꯁꯥꯏꯠ, ꯅ꯭ꯌꯨꯀ꯭ꯂꯤꯌꯔ ꯊ꯭ꯔꯦꯠ ꯇꯧꯕ, ꯃꯔꯝꯗꯤ ꯃꯁꯤꯒꯤ ꯀꯩꯅꯣꯁꯤ ꯌꯥꯝ ꯁꯥꯡꯕ ꯍꯤꯁꯇ꯭ꯔꯤꯅꯦꯕꯀꯣ꯫ ꯍꯥꯏꯗꯤ ꯉꯁꯤ ꯉꯔꯥꯡ ꯈꯛꯇꯒꯤ ꯋꯥ ꯅꯠꯇꯦ꯫ ꯏꯖꯔꯦꯜꯒꯤ ꯂꯩꯔꯤꯕ ꯂꯩꯕꯥꯛ ꯑꯁꯤ, ꯏꯖꯔꯦꯜꯒꯤ ꯂꯩꯔꯤꯕ ꯄ꯭ꯔꯣꯕ꯭ꯂꯦꯝꯁꯤ, ꯃꯣꯏꯒꯤ ꯖꯤꯎꯒꯤ ꯀꯔꯤꯒꯤ ꯂꯩꯕ ꯋꯦꯁꯀꯤ ꯄ꯭ꯔꯣꯕ꯭ꯂꯦꯝꯁꯤ ꯌꯥꯝ ꯁꯥꯡꯉꯕ, ꯌꯥꯝ ꯀ꯭ꯔꯣꯅꯤꯛ ꯑꯣꯏꯕ ꯄ꯭ꯔꯣꯕ꯭ꯂꯦꯝꯅꯤ꯫ ꯍꯥꯟꯅ ꯖꯤꯎꯁꯤꯡꯁꯤꯒꯤ ꯃꯥꯒꯤ ꯍꯤꯁꯇ꯭ꯔꯤꯁꯤ, ꯃꯥꯁꯤ ꯖꯤꯎꯁꯤꯡꯁꯤꯗꯤ ꯃꯣꯏꯗꯤ ꯆꯣꯖꯟ ꯄꯤꯄꯜꯅꯦꯅ ꯃꯣꯏ ꯃꯁꯥꯒꯤ ꯀꯩꯅꯣꯗ ꯂꯩꯖꯕꯅꯤ꯫ ꯑꯗꯨꯅ ꯖꯤꯎꯁꯤꯡ ꯑꯁꯤꯅ ꯍꯣꯜ ꯌꯨꯔꯣꯞꯀꯤ ꯑꯗꯨꯒ ꯑꯃꯦꯔꯤꯀꯥ ꯋꯦꯁꯇꯔꯟ ꯁꯣꯁꯥꯏꯇꯤꯁꯦ under the, like a colonial rule of the Jewꯗ ꯂꯩꯔꯝꯕꯒꯨꯝꯕꯅꯦ ꯃꯇꯝ ꯑꯃꯗ꯫ ꯍꯥꯏꯗꯤ ꯃꯇꯝ ꯑꯃ ꯂꯩꯔꯝꯕꯒꯨꯝꯕꯅꯦ, ꯍꯥꯏꯗꯤ ꯃꯣꯏꯒꯤ ꯃꯔꯩꯕꯥꯛ ꯂꯝꯗꯝ ꯍꯥꯏꯕ ꯑꯃ ꯂꯩꯔꯝꯗꯦ ꯃꯣꯏꯗꯤ꯫ ꯄ꯭ꯔꯤꯊꯤꯕꯤꯁꯤ ꯃꯣꯏꯁꯤ ꯏꯁꯣꯔꯅ ꯃꯣꯏꯁꯤ ꯃꯤꯑꯣꯏꯕꯒꯤ ꯋꯦꯜꯐꯤꯌꯥꯔꯒꯤꯗꯃꯛꯇ, ꯍ꯭ꯌꯨꯃꯦꯟꯕꯨ ꯏꯃꯥꯟꯁꯤꯄꯦꯠ ꯇꯧꯅꯕꯒꯤꯗꯃꯛꯇ ꯊꯥꯔꯛꯄꯅꯤ ꯍꯥꯏꯕꯁꯤ ꯖꯤꯎꯁꯤꯡꯁꯤꯒꯤ ꯃꯥꯒꯤ ꯕꯥꯏ ꯕꯥꯔꯠ ꯀꯟꯁꯦꯞꯅꯦꯕ꯫ ꯑꯗꯨꯅ ꯃꯔꯝ ꯑꯣꯏꯔꯀꯥꯟꯗ ꯃꯈꯣꯏꯒꯤ ꯑꯣꯏꯕ ꯂꯝ ꯑꯃ, ꯄ꯭ꯔꯤꯊꯤꯕꯤꯁꯤ ꯃꯣꯏꯒꯤ ꯂꯝꯅꯤ, ꯑꯗꯨꯗ ꯄ꯭ꯔꯤꯊꯤꯕꯤꯗ ꯑꯩꯈꯣꯏꯒꯤ ꯂꯝ ꯍꯥꯏꯕ ꯑꯃ ꯇꯣꯉꯥꯟꯕ ꯂꯩꯇꯦ ꯍꯥꯏꯅ ꯈꯜꯂꯒ ꯃꯈꯣꯏꯅ ꯌꯨꯔꯣꯞꯀꯤ ꯂꯩꯕꯥꯛꯁꯤꯡꯒꯤ ꯃꯦꯛꯁꯤꯃꯝ ꯃꯈꯣꯏꯒꯤ ꯑꯩꯈꯣꯏꯒꯤ ꯋꯦꯜꯊ, ꯄ꯭ꯔꯣꯄꯔꯇꯤ, ꯑꯗꯨꯒ ꯅꯣꯂꯦꯖ ꯑꯦꯟ ꯃꯥꯒꯤ ꯄ꯭ꯔꯣꯄꯔꯇꯤ ꯔꯥꯏꯠ ꯃꯌꯥꯝꯁꯤꯡꯁꯦ ꯃꯣꯏꯅ ꯂꯣꯏꯅꯃꯛ ꯀꯟꯇ꯭ꯔꯣꯜ ꯇꯧꯔꯒ ꯁꯦꯀꯦꯟ ꯋꯥꯔꯜ ꯋꯥꯔꯁꯤꯁꯨ ꯕꯦꯁꯤꯛ ꯀꯣꯖꯁꯤ ꯑꯗꯨꯅꯤꯗꯅ꯫ ꯁꯦꯀꯦꯟ ꯋꯥꯔꯜ ꯋꯥꯔꯒꯤ ꯕꯦꯁꯤꯛ ꯀꯣꯖꯁꯤꯁꯨ ꯑꯗꯨꯅꯦꯕ꯫ ꯍꯤꯠꯂꯔꯅ ꯂꯥꯛꯏꯕ ꯄꯣꯠꯁꯤ ꯑꯗꯨ ꯑꯣꯏꯇꯥꯔꯒꯗꯤ, ꯋꯦꯁꯀꯤ ꯂꯩꯔꯤꯕ ꯃꯌꯥꯝꯁꯤꯡ ꯑꯁꯦ ꯉꯁꯥꯏꯒꯤ ꯃꯣꯏꯒꯤ ꯄꯣꯂꯤꯇꯤꯀꯦꯜꯗꯒꯤ, ꯕ꯭ꯌꯨꯔꯣꯀ꯭ꯔꯦꯠꯇꯒꯤ, ꯑꯗꯒꯤ ꯕꯤꯖꯤꯅꯦꯁꯀꯤ ꯑꯣꯊꯣꯔꯤꯇꯤ ꯃꯌꯥꯝꯁꯤꯡꯁꯤ, ꯖꯤꯎꯁꯤꯡꯁꯤꯅ ꯑꯗꯨꯝ ꯃꯦꯛꯁꯤꯃꯝ ꯁꯤꯌꯥꯔꯁꯤ ꯑꯣꯏꯔ ꯂꯩꯕꯅꯦꯕ꯫ ꯑꯗꯨꯒ ꯉꯁꯥꯏꯒꯤ ꯃꯔꯩꯕꯥꯛ ꯅꯦꯁꯅꯦꯂꯤꯇꯤ ꯃꯌꯥꯝꯁꯤꯡ ꯑꯗꯨꯅ ꯉꯁꯥꯏꯒꯤ ꯖꯤꯎꯁꯤꯡꯁꯤꯒꯤ ꯃꯣꯏꯒꯤ ꯃꯈꯥꯗ ꯂꯩꯕꯗꯧꯅ ꯃꯣꯏꯁꯤꯡ ꯑꯁꯤꯅ ꯑꯗꯨꯝ ꯃꯣꯏꯒꯤ ꯄꯋꯥꯔ, ꯅꯣꯂꯦꯖꯀꯤ ꯄꯋꯥꯔ, ꯑꯦꯅꯤ ꯑꯐꯥꯎꯕ ꯄꯤꯁ, ꯑꯥꯏꯟꯁꯇꯥꯏꯟ ꯈꯪꯗꯦ, ꯃꯥꯔꯛꯁ ꯈꯪꯗꯦ, ꯂꯩꯔꯤꯕ ꯄꯤꯁ ꯁꯣꯁꯥꯏꯇꯤꯒꯤ, ꯁꯤꯒꯃꯟ ꯐ꯭ꯔꯣꯏꯗ ꯈꯪꯗꯦ, ꯑꯃ ꯈꯪꯗꯦ, ꯋꯥꯠꯑꯦꯚꯔ ꯂꯩꯔꯤꯕ ꯃꯥꯏ ꯀꯟꯇ꯭ꯔꯤꯕ꯭ꯌꯨꯠ ꯇꯧꯔꯤꯕ ꯃꯌꯥꯝꯁꯦ ꯃꯦꯛꯁꯤꯃꯝ ꯖꯤꯎꯅꯤꯗꯅꯀꯣ꯫ ꯉꯁꯤ ꯂꯩꯔꯤꯕ ꯄꯣꯠꯁꯤꯡ ꯑꯁꯦ ꯁꯤꯒꯤ ꯅꯦꯁꯅꯦꯂꯤꯇꯤꯒꯤ ꯏꯁꯨꯁꯤꯅ ꯂꯥꯛꯄ ꯀꯥꯟꯗ ꯁꯦꯀꯦꯟ ꯋꯥꯔꯜ ꯋꯥꯔꯗꯗꯤ ꯍꯥꯏꯔꯤꯕꯗꯨꯒꯤ ꯃꯥꯒꯤ ꯍꯥꯏꯌꯦꯁ ꯃꯥꯒꯤ ꯀꯩꯅꯣꯁꯤ ꯌꯧꯔꯛꯄ ꯀꯥꯟꯗꯗꯤ ꯍꯤꯠꯂꯔꯅ ꯂꯥꯟ ꯊꯣꯛꯂꯛꯄ ꯀꯥꯟꯗ ꯖꯤꯎꯁꯤꯡꯁꯤ, ꯃꯥꯁꯤ ꯄ꯭ꯔꯤꯊꯤꯕꯤꯗꯒꯤ ꯃꯣꯏꯁꯤ ꯀꯥꯡꯂꯨꯞ ꯃꯨꯊꯠꯀꯗꯧꯅꯤ ꯍꯥꯏꯕꯒꯤ ꯀꯟꯁꯦꯞꯇ ꯃꯣꯏꯁꯤ ꯍꯥꯠꯂꯨꯔꯦ꯫ ꯍꯥꯠꯄ ꯌꯥꯕ ꯍꯥꯠꯈ꯭ꯔꯦ꯫ ꯍꯥꯠꯂ ꯃꯇꯨꯡꯗꯗꯤ ꯂꯣꯏꯕ ꯇꯥꯔꯦꯅ ꯑꯃꯦꯔꯤꯀꯥꯗ ꯍꯥꯏꯔꯤꯕꯁꯤ ꯃꯣꯏꯒꯤ, ꯖꯤꯎꯅ ꯑꯁꯨꯛ ꯌꯥꯝꯅ ꯑꯩꯒꯤ ꯊꯥꯖꯕꯅꯤꯀꯣ, ꯑꯩꯒꯤ ꯐꯤꯂꯣꯁꯣꯐꯤꯅꯤ, ꯑꯩꯒꯤ ꯋꯥꯈꯜꯂꯣꯟꯅꯤ꯫ ꯖꯤꯎꯁꯤꯡꯁꯤꯅ ꯁꯦꯀꯦꯟ ꯋꯥꯔꯜ ꯋꯥꯔꯗ ꯑꯁꯨꯛ ꯌꯥꯝ ꯊꯤꯅ ꯁꯤꯔꯤꯁꯦ, ꯁꯤꯒꯤ ꯃꯔꯝꯁꯤ ꯍꯤꯠꯂꯔꯅ ꯂꯣꯏ ꯍꯥꯠꯄꯩ ꯋꯥ ꯉꯥꯛꯇꯁꯨ ꯅꯠꯇꯦꯕ꯫ ꯍꯥꯏꯗꯤ ꯖꯤꯎꯁꯤꯡ ꯑꯁꯤꯅ ꯃꯇꯝ ꯁꯥꯡꯅ ꯉꯁꯥꯏꯒꯤ ꯃꯣꯏꯒꯤ, ꯀꯩ ꯍꯥꯏꯇꯥꯔꯦ, ꯃꯣꯔꯦꯜꯂꯤ, ꯀꯜꯆꯔꯦꯜꯂꯤ, ꯅꯦꯁꯅꯦꯂꯤꯇꯤ ꯃꯥꯒꯤ ꯂꯩꯔꯤꯕ ꯑꯦꯛꯁꯄ꯭ꯂꯣꯏꯇꯦꯁꯟ ꯃꯌꯥꯝ ꯑꯃ ꯇꯧꯔꯤꯕ ꯃꯌꯥꯝꯁꯤꯡ ꯑꯁꯦ, ꯃꯗꯨ ꯆꯥꯟꯁ ꯑꯃ ꯂꯧꯔꯒ ꯂꯥꯛꯄ ꯑꯗꯨꯗꯩꯗ ꯃꯈꯣꯏꯅ ꯑꯁꯨꯛ ꯌꯥꯝꯅ ꯁꯤꯈꯤꯕꯁꯦ, ꯃꯗꯨꯗ ꯌꯨꯔꯣꯞꯀꯤ ꯂꯩꯕꯥꯛ ꯃꯌꯥꯝꯁꯤꯡ, ꯅꯦꯁꯅꯦꯂꯤꯇꯤ ꯂꯩꯔꯤꯕ ꯃꯌꯥꯝꯁꯤꯡ ꯑꯁꯤꯅꯁꯨ ꯃꯗꯨ ꯇꯨꯃꯤꯟꯅ ꯈꯔ ꯌꯦꯡꯁꯤꯟꯅꯗꯅ ꯂꯩꯈꯤꯕ꯭ꯔꯥ? ꯑꯗ ꯀꯣꯟꯅ ꯌꯥꯝꯃꯜꯂꯛꯄ ꯀꯥꯟꯗ, then ꯍꯤꯠꯂꯔꯒꯤ ꯑꯁꯣꯏꯕꯁꯤꯅ ꯀꯃꯥꯏꯅ ꯇꯧꯒꯦꯗ, ꯖꯤꯎꯁꯤꯡꯁꯤꯅ ꯃꯈꯣꯏꯅ ꯂꯩꯔꯤꯕ ꯆꯣꯖꯟ ꯄꯤꯄꯜꯒꯤ ꯂꯩꯔꯤꯕ ꯑꯥꯏꯗꯤꯌꯥꯁꯦ, ꯍꯤꯠꯂꯔꯒꯤ ꯂꯩꯔꯤꯕ ꯑꯥꯔꯤꯌꯥꯟ ꯊꯤꯑꯣꯔꯤꯁꯤꯅ ꯑꯃꯨꯛ, ꯃꯁꯤ ꯑꯃꯨꯛ ꯃꯣꯏꯅ ꯑꯃꯨꯛ ꯍꯥꯏꯔꯤꯕ ꯄꯣꯠꯁꯤ ꯁꯦꯝ, ꯃꯗꯨꯒꯤ ꯖꯤꯎꯁꯤꯡꯒꯤ ꯔꯣꯜꯗꯣ, ꯍꯤꯠꯂꯔꯒꯤ ꯑꯥꯏꯗꯤꯌꯥꯁꯤꯗ ꯃꯥꯅ ꯂꯧꯒꯅꯤ, ꯄ꯭ꯔꯤꯊꯤꯕꯤꯁꯤ ꯑꯟꯗꯔ ꯃꯥꯏ ꯀꯟꯇ꯭ꯔꯣꯜꯗ ꯂꯩꯅꯤ ꯍꯥꯏꯕꯒꯤ ꯑꯗꯥꯏꯗꯨꯒꯤ ꯀꯟꯇ꯭ꯔꯥꯗꯤꯛꯁꯟꯗꯨꯗꯅꯦꯕ ꯁꯦꯀꯦꯟ ꯋꯥꯔꯜ ꯋꯥꯔꯒꯤ ꯑꯔꯣꯏꯕꯗ ꯍꯤꯠꯂꯔꯗ ꯄꯨꯂꯞ ꯑꯣꯟꯁꯤꯜꯂꯒ ꯃꯌꯥꯝ ꯄꯨꯝꯅꯃꯛꯅ ꯂꯥꯛꯑꯀꯥꯟꯗ ꯃꯥꯒꯤ ꯃꯥꯏꯊꯤꯕ ꯄꯤꯈ꯭ꯔꯤꯁꯦ꯫ ꯑꯦꯂꯥꯏꯠ ꯐꯣꯔꯁ ꯁꯦꯝꯃꯛꯑꯀꯥꯟꯁꯤꯗ ꯂꯥꯛꯈ꯭ꯔꯤꯕ ꯄꯣꯠ ꯃꯌꯥꯝꯁꯦ꯫ ꯃꯗꯨꯅ, ꯃꯗꯨꯒꯤ ꯀꯩꯅꯤꯡꯆꯤꯠꯇ ꯂꯩꯍꯧꯕ ꯖꯦꯔꯨꯁꯂꯦꯝꯒꯤ ꯑꯦꯔꯤꯌꯥ ꯑꯁꯤꯗꯩꯗ ꯉꯁꯥꯏꯒꯤ ꯑꯃꯦꯔꯤꯀꯥꯅ ꯁ꯭ꯄꯣꯟꯁꯔ ꯇꯧꯔꯒ ꯍꯥꯟꯅ ꯄꯦꯂꯦꯁꯇꯥꯏꯟꯒꯤ ꯀꯔꯤꯒꯤ ꯂꯩꯔꯤꯕ ꯃꯌꯥꯝꯁꯤꯡ ꯑꯁꯤꯗꯩꯗ ꯍꯥꯏꯔꯤꯕ ꯃꯥꯒꯤ ꯍꯧꯔꯛꯐꯝ ꯑꯣꯏꯔꯛꯄꯁꯤ ꯁꯤꯒꯤ ꯑꯦꯔꯤꯌꯥꯁꯤꯅꯤ ꯍꯥꯏꯗꯅ ꯌꯥꯝ ꯑꯄꯤꯛꯄ ꯁ꯭ꯇꯦꯠ ꯑꯃꯈꯛꯇ ꯖ꯭ꯌꯨꯁꯤꯡꯁꯤ ꯑꯗꯨꯗ ꯍꯤꯡꯍꯧꯕ ꯑꯃꯦꯔꯤꯀꯥꯗ ꯂꯩꯕ ꯀꯩꯗꯧꯕ ꯃꯌꯥꯝ ꯗꯤꯄꯣꯔꯠ ꯇꯧꯔꯒ ꯑꯗꯨꯗ ꯁ꯭ꯇꯦꯠ ꯑꯃ, ꯅꯦꯁꯟ ꯑꯃ ꯁꯦꯝꯃꯒ ꯂꯥꯛꯄꯅꯦ꯫ ꯁꯤ ꯍꯤꯁꯇꯣꯔꯤꯀꯦꯜ ꯔꯦꯀꯣꯔꯠꯅꯤꯗꯅꯀꯣ꯫ ꯑꯗꯨꯒꯤ ꯂꯥꯛꯄꯁꯤꯅ ꯃꯔꯝ ꯑꯣꯏꯔꯀꯥꯟꯗ ꯑꯃꯨꯛ ꯒꯜꯐꯀꯤ ꯃꯤꯗꯜ ꯏꯁꯀꯤ ꯂꯩꯔꯤꯕ ꯀꯩꯅꯣꯁꯤꯗ ꯑꯃꯨꯛ ꯍꯥꯏꯔꯤꯕꯁꯤ ꯑꯃꯨꯛ ꯊ꯭ꯔꯦꯠ ꯇꯧꯋꯦꯕ꯫ ꯊ꯭ꯔꯦꯠ ꯇꯧꯋꯦꯗꯤ ꯄꯦꯂꯦꯁꯇꯥꯏꯟꯗ, ꯏꯔꯥꯟꯗ, ꯑꯗꯨꯗ ꯑꯗꯥ, ꯏꯔꯥꯟꯒꯤ ꯋꯥꯁꯛꯁꯤ ꯖ꯭ꯌꯨꯁꯤ ꯄ꯭ꯔꯤꯊꯤꯕꯤꯒꯤ, ꯀꯩꯅꯣꯁꯤ, ꯏꯁꯔꯦꯜꯁꯤ ꯄ꯭ꯔꯤꯊꯤꯕꯤꯒꯤ ꯃꯦꯞꯇꯒꯤ ꯃꯨꯊꯠꯄ ꯍꯥꯏꯕꯁꯤ ꯏꯔꯥꯟꯒꯤ ꯄꯥꯟꯗꯝꯅꯦꯅ ꯃꯣꯏ ꯍꯥꯟꯅꯒꯤ ꯂꯤꯗꯔꯁꯤꯡꯅꯕꯨ ꯑꯗꯨꯝ ꯍꯥꯏꯔ ꯂꯥꯛꯏꯕꯅꯤꯅꯀꯣ꯫ ꯃꯣꯏꯒꯤ ꯃꯈꯥꯗ ꯒꯜꯐꯀꯤ ꯂꯩꯕꯥꯛꯁꯤꯡ ꯑꯁꯤ ꯂꯣꯏꯅꯃꯛ ꯖ꯭ꯌꯨ, ꯀꯩꯅꯣꯒꯤ, ꯏꯁꯔꯦꯜꯒꯤ ꯑꯟꯗꯔ ꯀꯟꯇ꯭ꯔꯣꯜꯗ ꯃꯣꯏ ꯑꯃꯨꯛ ꯂꯩꯔꯨꯔꯕꯅꯦꯕꯀꯣ꯫ ꯄꯦꯂꯦꯁꯇꯥꯏꯟꯒꯤ ꯍꯧꯖꯤꯛ ꯂꯩꯅꯔꯤꯕ ꯏꯁꯨ, ꯒꯖꯥ ꯁ꯭ꯇ꯭ꯔꯤꯞꯀꯤ ꯀꯩꯒꯤ ꯂꯩꯕ ꯃꯌꯥꯝꯁꯤꯡ, ꯍꯃꯥꯁꯀꯤ ꯂꯩꯕ ꯃꯌꯥꯝꯁꯤ, ꯄ꯭ꯔꯣꯕ꯭ꯂꯦꯝꯁꯤ ꯑꯗꯨꯅ, ꯑꯗꯨꯕꯨ ꯍꯥꯏꯔꯤꯕ ꯏꯁꯔꯦꯜ ꯁ꯭ꯇꯦꯠ ꯃꯨꯊꯠꯄꯁꯦ ꯑꯃꯦꯔꯤꯀꯥꯅ ꯁꯦꯝꯈꯤꯕꯅꯤꯅ, ꯑꯃꯦꯔꯤꯀꯥꯗꯤ ꯃꯁꯤ ꯁꯨꯡꯄꯥꯝ ꯄꯥꯝꯗꯦꯕ꯫ ꯃꯔꯝꯗꯤ ꯃꯣꯏꯒꯤ ꯑꯦꯗꯚꯥꯏꯖꯔꯤ, ꯍꯧꯖꯤꯛꯁꯨ ꯑꯃꯦꯔꯤꯀꯥꯗꯗꯤ ꯖ꯭ꯌꯨꯁꯤꯡꯁꯤ ꯃꯦꯛꯁꯤꯃꯝ ꯀꯟꯇ꯭ꯔꯤꯕ꯭ꯌꯨꯠ ꯇꯧꯔꯤꯕꯅꯦꯕ, ꯃꯥꯏ ꯅꯣꯂꯦꯖꯀꯤ ꯐꯤꯜꯗ ꯀꯔꯤꯗ ꯑꯃꯗ ꯑꯃꯗ ꯃꯌꯥꯝ ꯇꯧꯔꯤꯕꯅꯦꯕ꯫ ꯑꯗꯨꯅ ꯃꯔꯝ ꯑꯣꯏꯔꯀꯥꯟꯗ ꯍꯥꯏꯔꯤꯕꯁꯤꯒꯤ ꯃꯥꯒꯤ ꯀꯩꯅꯣꯁꯤ ꯂꯥꯛꯄ ꯀꯥꯟꯗꯗꯤ ꯑꯃꯦꯔꯤꯀꯥꯒ ꯃꯣꯏꯒꯗꯤ ꯐꯦꯃꯤꯂꯤ ꯑꯃꯠꯇ ꯑꯣꯏꯅ ꯃꯣꯏ ꯋꯥꯈꯜꯂꯣꯟꯁꯤꯗ ꯂꯩꯕꯅꯤꯅ, ꯃꯥꯒꯤ ꯁ꯭ꯇꯦꯠ ꯑꯃ ꯈꯥꯏꯗꯣꯛꯑꯒ ꯃꯣꯏꯅꯁꯨ ꯁ꯭ꯄꯣꯟꯁꯔ ꯇꯧꯔꯒ ꯁꯦꯝꯃꯛꯄꯅꯤꯅ, ꯑꯗꯨꯒꯤ ꯄꯣꯠꯁꯤꯗꯩꯗ ꯖ꯭ꯌꯨ ꯁ꯭ꯇꯦꯠ, ꯀꯩꯅꯣꯒꯤ, ꯏꯔꯥꯟꯒꯤ ꯂꯩꯔꯤꯕ ꯃꯥꯒꯤ ꯕꯦꯁꯤꯛ ꯐꯤꯂꯣꯁꯣꯐꯤꯗ ꯏꯁꯔꯦꯜꯒꯤ ꯁ꯭ꯇꯦꯠ ꯃꯨꯊꯠꯀꯅꯤ ꯍꯥꯏꯕꯁꯦ, ꯃꯁꯤ ꯑꯃꯦꯔꯤꯀꯥꯗꯁꯨ ꯗꯥꯏꯔꯦꯛꯂꯤ ꯍꯤꯠ ꯇꯧꯕꯒ ꯆꯞ ꯃꯥꯟꯅꯩꯌꯦꯕ꯫ ꯑꯗꯒꯤꯗꯤ ꯃꯣꯏꯅ ꯅ꯭ꯌꯨꯀ꯭ꯂꯤꯌꯔ ꯋꯦꯄꯟ ꯃꯌꯥꯝ ꯑꯃ ꯃꯗꯨ ꯇꯧꯅꯕꯒꯤꯗꯃꯛꯇ, ꯏꯖꯔꯦꯜ ꯍꯥꯏꯁꯦ ꯑꯃꯔꯣꯝꯗ ꯄꯤꯁꯛ ꯄꯤꯛꯄ ꯂꯩꯕꯥꯛꯅꯤꯗꯅꯀꯣ, ꯌꯥꯝ ꯄꯤꯛꯈ꯭ꯔꯕ ꯂꯩꯕꯥꯛꯅꯦꯕꯀꯣ, ꯃꯅꯤꯄꯨꯔꯃꯨꯛ ꯌꯧꯕ ꯅꯠꯇꯦꯕ ꯆꯥꯎꯔꯤꯕ ꯂꯝꯁꯦ, ꯑꯁꯤꯒꯤ ꯃꯔꯛꯁꯦ꯫ ꯑꯗ ꯃꯣꯏꯅ ꯉꯁꯥꯏꯁꯤꯗ ꯉꯝꯃꯤꯕ ꯃꯣꯏꯒꯤ ꯅꯣꯂꯦꯖꯀꯤ ꯄꯋꯥꯔ ꯃꯌꯥꯝꯁꯤꯡ ꯁꯤꯖꯤꯟꯅꯔꯒ ꯇꯧꯔꯤꯕ ꯃꯌꯥꯝꯁꯤꯡꯁꯤꯗꯤ ꯑꯉꯛꯄ ꯃꯌꯥꯝ ꯑꯃꯅꯦꯕꯀꯣ꯫ ꯑꯗꯨꯅ ꯍꯥꯏꯔꯤꯕ ꯄꯣꯠꯁꯤꯗ ꯏꯔꯥꯟ ꯑꯁꯤꯅ ꯍꯥꯏꯔꯤꯕ ꯃꯁꯤꯒꯤ ꯃꯉꯛ ꯂꯩꯈꯠꯄ ꯈꯣꯠꯀꯠꯄ ꯀꯩꯗꯧꯕ, ꯃꯥꯒꯤ ꯂꯧꯔꯤꯕ, ꯑꯗꯒꯤꯗꯤ ꯏꯖꯔꯦꯜꯒꯤ ꯈꯨꯠꯊꯥꯡꯗ ꯃꯤꯗꯜ ꯏꯁꯇ ꯑꯃꯦꯔꯤꯀꯥꯅ ꯏꯟꯇꯔꯚꯦꯟ ꯇꯧꯔꯤꯕ, ꯈ꯭ꯔꯤꯁꯇꯤꯌꯥꯅꯤꯇꯤꯒꯤ ꯀꯔꯤꯒꯤ ꯏꯁꯂꯥꯃꯤꯛ ꯋꯦ ꯑꯣꯐ ꯂꯥꯏꯐꯇ ꯏꯟꯇꯔꯚꯦꯟ ꯇꯧꯔꯤꯕ ꯈꯣꯠꯂꯤ ꯃꯌꯥꯝꯁꯤꯡꯁꯦ, ꯁꯤꯒꯤ ꯅꯨꯡꯉꯥꯏꯇꯕ ꯄꯣꯠ ꯃꯌꯥꯝꯁꯤꯡꯁꯦ ꯂꯣꯏꯅꯃꯛ ꯂꯩꯅꯕ ꯉꯥꯛꯇꯅꯦꯕꯀꯣ꯫ ꯍꯦꯛꯇꯃꯛ ꯈꯨꯗꯛꯇ ꯊꯣꯛꯄ ꯋꯥ ꯅꯠꯇꯦꯕ, ꯁꯥꯡꯉꯕ ꯍꯤꯁꯇꯣꯔꯤꯀꯦꯜ ꯂꯤꯒꯦꯁꯤ ꯑꯃ ꯌꯥꯎꯔꯤꯕꯅꯦꯕ ꯍꯥꯏꯔꯤꯕ ꯄꯣꯠ ꯑꯁꯤꯗꯩꯗ꯫ ꯑꯗꯨꯅ ꯃꯁꯤꯅ ꯃꯔꯝ ꯑꯣꯏꯔꯒ ꯃꯥꯂꯦꯝꯒꯤ ꯄ꯭ꯔꯤꯊꯤꯕꯤꯒꯤ ꯑꯣꯏꯕ ꯁꯥꯟꯇꯤꯒꯤ ꯏꯪ ꯇꯞꯄ ꯄꯤꯁꯀꯤ ꯀꯩꯅꯣꯁꯤꯗꯩꯗ ꯑꯀꯥꯏꯕ ꯀꯔꯤ ꯂꯥꯛꯍꯟꯒꯗꯒꯦ ꯍꯥꯏꯁꯦ, ꯃꯣꯏꯅ ꯇꯧꯔꯤꯕꯗꯨꯅ ꯁꯥꯟꯇꯤ ꯄꯨꯔꯛꯀꯗꯧꯔꯤꯕ꯭ꯔꯥ, ꯃꯣꯏꯅ ꯇꯧꯔꯤꯕꯗꯨꯅ ꯁꯥꯟꯇꯤ ꯊꯨꯒꯥꯏꯒꯗꯧꯔꯤꯕ ꯍꯥꯏꯕꯁꯦ ꯍꯧꯖꯤꯛ ꯀ꯭ꯋꯦꯁꯅꯦꯕꯜꯅꯦꯕ꯫ ꯃꯣꯏꯅꯗꯤ ꯍꯥꯏꯔꯤ, ꯃꯣꯏꯒꯤ ꯑꯦꯡꯒꯜꯗꯒꯤ ꯇꯧꯔꯤꯕ ꯄꯣꯠꯁꯤꯅ ꯁꯥꯟꯇꯤꯁꯦ ꯄ꯭ꯔꯤꯊꯤꯕꯤꯗ ꯑꯁꯤꯒꯨꯝꯕ ꯏꯔꯥꯟꯒꯤ ꯊ꯭ꯔꯦꯠ ꯀꯩꯀꯥ ꯃꯌꯥꯝꯁꯤꯡ ꯑꯁꯦ ꯂꯣꯏꯍꯜꯂꯀꯥꯟꯗ, ꯅ꯭ꯌꯨꯀ꯭ꯂꯤꯌꯔ ꯊ꯭ꯔꯦꯠ ꯃꯌꯥꯝ ꯂꯣꯏꯁꯤꯜꯂꯀꯥꯟꯗꯨꯗ ꯄ꯭ꯔꯤꯊꯤꯕꯤꯗ ꯏꯪ ꯇꯞꯄ ꯇꯪꯗꯨ ꯂꯩꯇꯥꯕ ꯄꯨꯔꯛꯀꯗꯧꯔꯤꯕꯅꯤ ꯍꯥꯏꯔꯤꯑꯕꯀꯣ꯫ Then ꯃꯗꯨꯅ ꯃꯔꯝ ꯑꯣꯏꯔꯀꯥꯟꯗ ꯏꯔꯥꯟꯒꯤꯁꯨ ꯍꯧꯖꯤꯛ ꯔꯁꯤꯌꯥꯅ, ꯅꯣꯔꯠ ꯀꯣꯔꯤꯌꯥꯅ, ꯆꯥꯏꯅꯥꯅ, ꯀꯔꯤꯅ, ꯑꯃꯅ ꯑꯃꯅ ꯇꯧꯔꯛꯏꯕ ꯕꯦꯛ ꯃꯌꯥꯝꯁꯤꯅ ꯃꯔꯝ ꯑꯣꯏꯔꯀꯥꯟꯁꯤꯗ ꯄ꯭ꯔꯤꯊꯤꯕꯤꯁꯤ ꯂꯥꯟ ꯊꯣꯛꯍꯟꯗꯧꯔꯤꯕ꯭ꯔꯥ, ꯁꯥꯟꯇꯤ ꯄꯨꯔꯛꯀꯗꯧꯔꯤꯕ꯭ꯔꯥ? ꯊꯥꯔꯠ ꯋꯥꯔꯜ ꯋꯥꯔ ꯇꯧꯔꯒꯗꯤ ꯑꯥꯏꯟꯁꯇꯥꯏꯟꯅ ꯍꯥꯏꯔꯝꯕ ꯑꯃ ꯂꯩ, ꯌꯥꯝ ꯀꯩꯅꯣ ꯇꯧꯕ ꯑꯃꯀꯣ, ꯂꯦꯝꯍꯧꯕ ꯃꯤꯁꯤꯡ ꯑꯗꯨ ꯎꯇꯨꯞ ꯋꯥꯇꯨꯞ ꯄꯥꯏꯅꯔꯒ ꯐꯨꯅꯕ ꯉꯝꯃꯔꯣꯏ꯫ ꯃꯥꯒꯤ ꯀꯩꯅꯣꯁꯤꯗꯀꯣ, ꯂꯦꯝꯍꯧꯕ, ꯊꯥꯔꯠ ꯋꯥꯔꯜ ꯋꯥꯔ ꯀꯔꯤꯒꯨꯝꯕ ꯋꯥꯟꯁ ꯑꯩꯈꯣꯏꯒꯤ ꯑꯦꯛꯁꯄ꯭ꯂꯣꯖ ꯇꯧꯈ꯭ꯔꯕ, ꯊꯣꯛꯈ꯭ꯔꯕ, ꯑꯗꯨ ꯑꯣꯏꯇꯥꯔꯒꯗꯤ ꯊꯥꯔꯠ ꯋꯥꯔꯜ ꯋꯥꯔꯁꯤ ꯂꯣꯏꯔꯕꯗ ꯂꯦꯝꯍꯧꯕ ꯃꯤꯁꯤꯡ ꯑꯁꯤꯗꯤ ꯃꯥꯒꯤ ꯃꯁꯥꯒꯤ ꯎꯇꯨꯞ ꯋꯥꯇꯨꯞ, ꯎꯆꯦꯠ ꯋꯥꯆꯦꯠ ꯄꯥꯏꯅꯔꯒ ꯍꯥꯠꯅꯕ ꯐꯥꯎ ꯉꯝꯃꯔꯣꯏꯅ꯫ ꯍꯥꯏꯗꯤ ꯑꯗꯨꯛꯀꯤ ꯃꯇꯤꯛ ꯊꯤꯅ ꯃꯥꯡꯈ꯭ꯔꯅꯦꯕꯀꯣ꯫ ꯑꯗꯣ ꯄ꯭ꯔꯤꯊꯤꯕꯤꯗ ꯂꯩꯕꯁꯤꯡꯁꯦ ꯑꯐꯥꯎꯕ ꯂꯤꯗꯔ ꯉꯥꯛꯇꯅꯤ, ꯋꯥꯈꯜ ꯈꯟꯕ, ꯃꯤꯑꯣꯏꯕꯒꯤ ꯖꯥꯇꯤꯒꯤ, ꯃꯤꯑꯣꯏꯕꯒꯤ ꯀꯔꯤꯒꯤ ꯂꯣꯏ ꯈꯟꯕ ꯉꯥꯛꯇꯅꯤ꯫ ꯑꯐꯥꯎꯕ UNꯒꯤ ꯀꯔꯤꯒꯤ ꯂꯩꯕ ꯃꯌꯥꯝꯁꯤꯡꯁꯤ ꯃꯣꯏ ꯍ꯭ꯌꯨꯃꯦꯟꯒꯤ, ꯃꯣꯏꯅ ꯃꯤꯑꯣꯏꯕꯁꯤꯒꯤ ꯑꯃꯠꯇ ꯑꯣꯏꯕ ꯋꯥꯟ ꯋꯥꯔꯜ ꯌꯨꯅꯤꯚꯔꯁꯦꯜ ꯕ꯭ꯔꯗꯔꯍꯨꯗ ꯑꯗꯨ ꯑꯗꯥ ꯂꯥꯎꯔꯤ ꯃꯌꯥꯝꯁꯤ ꯃꯣꯏ ꯉꯥꯛꯇ ꯅꯠꯇ꯭ꯔꯅꯦ? ꯑꯗꯨ ꯑꯣꯏꯇꯥꯔꯒꯗꯤ ꯃꯣꯏꯅ ꯋꯥꯈꯜꯁꯤ ꯈꯟꯐꯝ ꯊꯣꯛꯑꯦꯕ꯫ ꯀꯔꯝꯍꯥꯏꯅ ꯇꯧꯍꯜꯂꯣꯏꯗꯒꯦ, ꯀꯩꯗꯧꯕ ꯇꯥ ꯂꯝꯕꯤ ꯃꯌꯥꯝ ꯑꯃꯗꯤ ꯄꯨꯊꯣꯛꯏ, ꯗꯤꯄ꯭ꯂꯣꯃꯦꯇꯤꯛ ꯑꯣꯏꯕ ꯃꯑꯣꯡꯗ ꯁꯤ ꯇꯧꯒꯗꯕꯅꯤ, ꯁꯤ ꯇꯧꯒꯗꯕꯅꯤ ꯃꯌꯥꯝ ꯍꯥꯏꯅꯔꯤ꯫ ꯏꯪꯊ ꯇꯞꯇꯕꯗꯤ ꯄꯨꯔꯛꯄ ꯑꯣꯏꯁꯅꯨꯀꯣ꯫ ꯑꯗꯨ ꯑꯁꯨꯃꯥꯏꯅ ꯇꯧꯅ ꯊꯥꯛ ꯋꯥꯡꯅ ꯂꯩꯔꯤꯕ ꯃꯤꯑꯣꯏꯁꯤꯡ ꯑꯁꯦ ꯃꯁꯤꯗꯁꯨ ꯁꯥꯒꯤ ꯏꯂꯤꯃꯦꯟꯠꯁꯦ ꯑꯗꯨꯝ ꯌꯥꯎꯔꯤꯑꯕ꯫ ꯕꯣꯝ ꯊꯥꯗꯅꯔꯤꯁꯤꯕꯨ ꯏꯂꯤꯃꯦꯟꯠꯇꯨ, ꯑꯦꯅꯤꯃꯦꯜ ꯏꯂꯤꯃꯦꯟꯠꯁꯇꯨ ꯅꯠꯇꯅ ꯑꯩꯈꯣꯏ ꯀꯔꯤ ꯑꯣꯏꯗꯒꯦꯅꯦꯀꯣ? ꯑꯗꯨ ꯂꯦꯚꯦꯜ ꯂꯦꯚꯦꯜꯗꯨ ꯃꯥꯅ ꯃꯥꯅ ꯄꯥꯏꯔꯨ ꯐꯝꯗꯨꯅ ꯃꯤꯁꯦ ꯆꯥꯎꯕ ꯂꯦꯞꯀꯗ꯭ꯔꯥ, ꯅꯠꯇ꯭ꯔꯒꯅ ꯃꯥꯒꯤ ꯍ꯭ꯌꯨꯃꯦꯟꯒꯤ, ꯃꯥꯒꯤ ꯃꯅꯨꯡꯗ ꯌꯥꯎꯔꯤꯕ ꯃꯥꯒꯤ ꯀꯩꯅꯣꯗꯨꯅ ꯂꯦꯞꯀꯗ꯭ꯔꯥ ꯍꯥꯏꯕꯁꯦ, ꯃꯁꯤ ꯌꯥꯝ ꯆꯥꯎꯕ ꯀ꯭ꯋꯦꯁꯆꯟ ꯑꯃꯅꯦꯕꯀꯣ꯫ ꯑꯗꯨꯅ ꯃꯥꯒꯤ ꯐꯝꯗꯨꯅ ꯃꯥꯅ ꯉꯝꯃꯦ ꯍꯥꯏꯗꯅ, ꯃꯥꯒꯤ ꯊꯥꯗꯔꯛꯄ ꯄꯣꯠꯇꯨ ꯃꯥꯒꯤ ꯀ꯭ꯋꯦꯁꯆꯟꯗꯨꯗ ꯄꯥꯏꯔꯤꯕ ꯃꯤꯗꯨꯗ ꯍ꯭ꯌꯨꯃꯦꯅꯤꯇꯤꯒꯤ ꯂꯦꯚꯦꯜꯗꯨꯅ ꯁꯨꯝ ꯅꯦꯝꯊꯈꯤ ꯇꯥꯔꯒꯗꯤ ꯐꯝ ꯆꯥꯎꯕꯗꯨꯅꯗꯤ ꯌꯥꯔꯣꯏꯕ꯫ ꯃꯥꯒꯤ ꯄꯋꯥꯔ ꯄꯥꯏꯕꯗꯨꯅꯗꯤ ꯌꯥꯔꯣꯏꯕ꯫ ꯑꯗꯨꯅ ꯁ꯭ꯋꯥꯏꯁꯤꯗꯩꯗ ꯑꯩꯈꯣꯏꯒꯤ ꯆꯥꯔꯜꯁ ꯆꯦꯄ꯭ꯂꯤꯟꯒꯤ ꯌꯥꯝ ꯑꯐꯥꯎꯕ ꯋꯥꯔꯗ ꯑꯃ ꯂꯩꯕꯅꯦ꯫ ꯑꯩꯈꯣꯏꯒꯤ ꯂꯩꯔꯤꯕ ꯄ꯭ꯔꯤꯊꯤꯕꯤꯁꯤꯗꯩꯗ ꯂꯩꯔꯤꯕꯁꯦ ꯄꯋꯥꯔ ꯍꯥꯏꯕꯁꯤꯗꯤ ꯑꯩꯅ ꯀꯔꯤꯒꯨꯝꯕ ꯈꯔ, ꯑꯩꯈꯣꯏꯒꯤ ꯅꯝꯐꯨꯗ ꯀꯔꯤꯒꯨꯝꯕ ꯈꯔ ꯇꯧꯒꯦ ꯍꯥꯏꯕꯒꯤꯗꯃꯛ ꯄꯋꯥꯔ ꯗꯔꯀꯥꯔ ꯂꯩꯕ ꯋꯥꯅꯤ, ꯑꯦꯛꯁꯄ꯭ꯂꯣꯏꯇꯦꯁꯟ ꯇꯧꯒꯦ ꯍꯥꯏꯕꯒꯤꯗꯃꯛꯇ꯫ ꯑꯗꯨ ꯅꯠꯇ꯭ꯔꯒꯗꯤ ꯂꯚ ꯏꯁ ꯏꯅꯐ ꯍꯥꯏꯕꯅꯦꯕꯀꯣ꯫ ꯑꯗꯨꯅ ꯑꯩꯈꯣꯏ ꯍꯥꯏꯔꯤꯕ ꯄꯣꯠꯁꯤꯡ ꯑꯁꯦ ꯑꯗꯨꯝ ꯃꯤꯑꯣꯏꯕ ꯑꯅꯤ ꯍꯤꯡꯃꯤꯟꯅꯔꯒ ꯂꯣꯏꯔꯦꯗꯅꯀꯣ꯫ ꯑꯗꯨ ꯑꯗꯥ ꯂꯝ ꯑꯗꯨ ꯑꯗꯨ ꯃꯌꯥꯝ ꯇꯧꯅꯩ ꯃꯌꯥꯝꯁꯦ ꯑꯩꯈꯣꯏ ꯁ꯭ꯋꯥꯏꯗꯁꯨ ꯃꯌꯥꯝ ꯁꯤꯅꯀꯣ꯫ ꯁꯤꯒꯤ ꯀꯟꯁꯦꯞ ꯑꯣꯐ ꯍ꯭ꯌꯨꯃꯦꯅꯤꯇꯤ ꯍꯥꯏꯕꯁꯦ, ꯃꯁꯤꯗ ꯔꯦꯁꯄꯦꯛ ꯑꯣꯐ the, ꯃꯃꯥꯡꯗꯁꯨ ꯑꯩ ꯗꯤꯁꯀꯁꯟꯗ ꯑꯗꯨꯝ ꯑꯩ ꯍꯥꯏꯖꯈ꯭ꯔꯦ, ꯃꯤꯑꯣꯏꯕꯒꯤ ꯑꯣꯟꯂꯤ ꯔꯤꯂꯤꯖꯟꯗꯤ ꯃꯥꯒꯤ ꯔꯦꯁꯄꯦꯛ ꯑꯣꯐ the ꯍ꯭ꯌꯨꯃꯦꯅꯤꯖꯝꯗꯨꯅꯦꯕꯀꯣ꯫ ꯃꯥꯒꯤ ꯃꯥꯏ ꯌꯨꯅꯤꯚꯔꯁꯦꯜ ꯔꯤꯂꯤꯖꯟ ꯍꯥꯏꯇꯥꯔꯒꯗꯤ ꯑꯦꯅꯤ ꯏꯁꯇꯥꯕ꯭ꯂꯤꯁ ꯁꯣꯁꯥꯏꯇꯤ ꯑꯃꯒꯤ ꯀꯟꯁꯦꯞ ꯑꯣꯐ ꯍ꯭ꯌꯨꯃꯦꯅꯤꯇꯤꯗꯣ, ꯑꯩꯒꯤ ꯏꯁꯇꯥꯕ꯭ꯂꯤꯁ ꯁꯣꯁꯥꯏꯇꯤ ꯀꯟꯁꯦꯞ ꯑꯣꯐ ꯍ꯭ꯌꯨꯃꯦꯅꯤꯇꯤꯅ ꯔꯦꯁꯄꯦꯛ ꯇꯧꯕ ꯅꯠꯇꯅ ꯑꯇꯣꯞꯄ ꯔꯤꯂꯤꯖꯟ ꯀꯩꯁꯨ ꯂꯩꯔꯣꯏꯕꯀꯣ꯫ ꯑꯗꯨ ꯑꯗꯥ ꯏꯁꯂꯥꯝ, ꯈ꯭ꯔꯤꯁꯇꯤꯌꯥꯟ, ꯑꯗꯨ ꯑꯗꯥ ꯍꯤꯟꯗꯨ, ꯑꯗꯨ ꯂꯣꯏ ꯇꯣꯛꯈ꯭ꯔꯀꯥꯟꯗꯨꯗ ꯃꯤꯒꯤ ꯏꯁꯇꯥꯕ꯭ꯂꯤꯁ ꯁꯣꯁꯥꯏꯇꯤ ꯑꯃ ꯂꯩꯖꯔꯤꯕ ꯏꯁꯇꯥꯕ꯭ꯂꯤꯁ ꯁꯣꯁꯥꯏꯇꯤꯒꯤ ꯃꯥꯏ ꯀꯟꯁꯦꯞ ꯑꯣꯐ ꯍ꯭ꯌꯨꯃꯦꯅꯤꯇꯤ ꯀꯣꯔ ꯚꯦꯂꯨꯗꯣ ꯑꯩꯒꯤ ꯏꯁꯇꯥꯕ꯭ꯂꯤꯁ ꯇꯧꯔꯤꯕ ꯁꯣꯁꯥꯏꯇꯤ ꯑꯃꯁꯤꯒꯤ ꯀꯣꯔ ꯚꯦꯂꯨꯅ ꯔꯦꯁꯄꯦꯛ ꯇꯧꯔꯣꯏ ꯍꯥꯏꯇꯥꯔꯒꯗꯤ ꯑꯗꯨꯝ ꯂꯥꯟ ꯊꯣꯛꯑꯅꯦꯕꯀꯣ꯫ ꯃꯁꯤꯒꯤ ꯔꯦꯁꯄꯦꯛꯅꯦꯁꯁꯦ ꯃꯁꯤ ꯄ꯭ꯔꯤꯊꯤꯕꯤꯁꯤꯗ ꯌꯥꯝꯅ ꯄꯨꯔꯛꯄ ꯑꯃ ꯗꯔꯀꯥꯔ ꯂꯩ ꯍꯥꯏꯅ ꯈꯜꯂꯤ꯫ ꯅꯠꯇ꯭ꯔꯒꯗꯤ ꯑꯩꯈꯣꯏ ꯑꯗꯨꯝ, ꯑꯗꯒꯤ then on another side, Marxian point of viewꯗꯒꯤ ꯌꯦꯡꯉꯒꯗꯤ ꯄ꯭ꯔꯤꯊꯤꯕꯤꯗ ꯂꯩꯔꯤꯕ ꯃꯥꯒꯤ ꯄ꯭ꯔꯗꯛꯁꯟꯒꯤ ꯂꯩꯔꯤꯕ ꯏꯀꯅꯃꯤꯒꯤ ꯀꯔꯤꯒꯤ ꯄꯣꯠ ꯃꯌꯥꯝꯁꯤꯡ ꯑꯁꯦ, ꯃꯁꯤꯅ ꯍꯧꯖꯤꯛ ꯍꯧꯖꯤꯛꯀꯤ ꯂꯩꯔꯤꯕ ꯄꯣꯄꯨꯂꯦꯁꯟꯁꯤꯡ ꯑꯁꯤꯒꯤ ꯐꯤꯠ ꯇꯧꯕ ꯉꯝꯃꯤꯕ꯭ꯔꯥ ꯉꯝꯗꯕ꯭ꯔꯥ ꯍꯥꯏꯕꯗꯨꯒꯤ ꯏꯁꯨꯗꯨꯅ ꯃꯔꯝ ꯑꯣꯏꯔꯀꯥꯟꯗꯨꯗꯩꯗ ꯃꯥꯒꯤ ꯃꯥ ꯈꯛꯇꯒꯤ ꯅꯠꯇ꯭ꯔꯒꯅ ꯒ꯭ꯔꯨꯞꯇꯨ ꯈꯛꯇꯪꯒꯤ ꯃꯥꯒꯤ ꯋꯦꯜꯐꯤꯌꯥꯔꯒꯤ ꯍꯤꯡꯍꯧꯅꯕꯒꯤ ꯀꯔꯤꯒꯤ ꯃꯥꯒꯤ ꯏꯀꯅꯃꯤꯛ ꯄꯣꯏꯟ ꯑꯣꯐ ꯚ꯭ꯌꯨꯗꯒꯤ ꯄ꯭ꯔꯤꯊꯤꯕꯤꯗ ꯂꯩꯕ ꯃꯌꯥꯝ ꯄꯨꯝꯅꯃꯛ ꯂꯣꯏ ꯁꯤꯈ꯭ꯔꯁꯨ ꯑꯩ ꯑꯃꯦꯔꯤꯀꯥꯗꯤ ꯅꯠꯇ꯭ꯔꯒ ꯖꯄꯥꯟꯗꯤ ꯑꯩ ꯍꯤꯡꯍꯧꯗꯕ ꯌꯥꯗꯦ, ꯑꯗꯨꯅ ꯃꯌꯥꯝꯁꯤꯡ ꯑꯁꯤ ꯑꯦꯛꯁꯄ꯭ꯂꯣꯏꯠ ꯇꯧꯕ ꯆꯪꯉꯤ ꯍꯥꯏꯕꯒꯤ ꯀꯟꯁꯦꯞꯇꯒꯤ ꯊꯣꯛꯂꯛꯄ economic theory, Marxian point of interpretationꯗꯒꯤ ꯊꯣꯛꯂꯛꯄ ꯋꯥꯔ ꯑꯃ, ꯑꯣꯔ ꯅꯠꯇ꯭ꯔꯒꯅ ꯉꯁꯥꯏꯒꯤ ꯍ꯭ꯌꯨꯃꯦꯅꯤꯇꯤ ꯀꯟꯁꯦꯞ ꯊꯣꯛꯂꯛꯄ ꯋꯥꯔ ꯑꯃ, ꯁꯤ ꯑꯣꯏꯗꯣꯏꯅꯦꯕꯀꯣ꯫ ꯑꯅꯤꯁꯤ ꯔꯤꯌꯦꯂꯤꯇꯤꯅꯦꯕ ꯊꯣꯛꯂꯛꯀꯗꯕ ꯄꯣꯠꯇꯤ꯫ ꯑꯗꯣ ꯍꯥꯏꯔꯤꯕ ꯄꯣꯠ ꯃꯌꯥꯝ ꯄꯨꯝꯅꯃꯛꯁꯦ ꯑꯩꯈꯣꯏꯒꯤ ꯁꯣꯁꯥꯏꯇꯤꯁꯤꯗ ꯍꯧꯖꯤꯛ ꯋꯥꯈꯜꯁꯤ, ꯑꯩꯈꯣꯏꯅ ꯍꯥꯏꯖꯔꯤꯁꯤꯗꯤ ꯁꯥꯏ, ꯑꯩꯈꯣꯏꯅ ꯉꯥꯡꯉꯤ ꯂꯣꯟꯁꯤ ꯀꯔꯥꯏ ꯂꯝ ꯌꯧꯗꯣꯏꯅꯣ ꯈꯪꯕꯖꯥꯠ ꯅꯠꯇꯦ, ꯑꯩꯈꯣꯏꯒ ꯁꯨꯝ ꯅꯩꯅꯔꯤꯕ ꯍꯥꯏꯗꯨꯅꯦꯕꯀꯣ꯫ ꯑꯗꯨꯕꯨ ꯃꯁꯤꯒꯤ ꯐꯤꯂꯣꯁꯣꯐꯤ ꯑꯁꯦ ꯄ꯭ꯔꯤꯊꯤꯕꯤꯒꯤ ꯂꯩꯔꯤꯕ ꯂꯤꯗꯔꯁꯤꯡꯒꯤ ꯃꯐꯝꯗ ꯄꯨꯟꯅ ꯇꯥꯏꯕꯪ ꯁꯦꯝꯕ ꯃꯄꯨꯅ ꯄꯤꯅꯕꯤꯔꯀꯥꯟꯗꯨꯗ ꯃꯥꯒꯤ ꯏꯪꯊꯕ ꯇꯞꯊꯕꯗꯣ ꯃꯗꯨ ꯑꯣꯏꯃꯤꯟꯅꯔꯀꯥꯟꯗ ꯑꯩꯈꯣꯏ ꯃꯤꯑꯣꯏꯕꯒꯤ ꯈꯨꯟꯅꯥꯏꯁꯤꯡ ꯑꯁꯦ ꯈꯣꯡꯆꯠ ꯇꯠꯇꯕ ꯈꯨꯟꯅꯥꯏ ꯑꯃ ꯑꯣꯏꯅꯕꯒꯤꯗꯃꯛꯇ ꯏꯁꯣꯔꯅ, ꯇꯥꯏꯕꯪ ꯁꯦꯝꯕ ꯃꯄꯨꯅ ꯃꯈꯣꯏ ꯃꯈꯣꯏꯒꯤ ꯊꯃꯣꯏꯗ, ꯃꯈꯣꯏ ꯃꯈꯣꯏꯒꯤ ꯃꯀꯣꯛꯇ ꯆꯪꯉꯀꯥꯟꯗꯨꯗ ꯑꯁꯤꯒꯨꯝꯕ ꯐꯠꯇꯕꯒꯤ ꯋꯥꯈꯜꯂꯣꯟ, ꯍꯥꯠꯅ ꯁꯨꯅꯕ ꯋꯥꯈꯜꯂꯣꯟꯁꯤꯡ ꯑꯁꯦ ꯃꯇꯝ ꯁꯥꯡꯗꯣꯛꯍꯟꯕꯤꯌꯨ ꯍꯥꯏꯗꯅ ꯑꯩꯈꯣꯏ ꯍꯥꯏꯖꯕ ꯅꯠꯇꯅ ꯀꯩꯁꯨ ꯎꯄꯥꯏ ꯂꯩꯇꯦꯅ ꯁꯨꯃꯥꯏꯅ ꯊꯝꯖꯒꯦ꯫ ꯑꯣꯀꯦ꯫ ꯊꯥꯒꯠꯆꯔꯤ ꯑꯣꯖꯥ ꯗꯥꯀꯦ, ꯌꯥꯝꯅ ꯃꯔꯤꯛ ꯆꯨꯝꯕ ꯋꯥꯔꯣꯜ ꯊꯝꯕꯤꯔꯤ꯫